ꯍꯋꯥꯏ ꯇꯤꯡꯒꯦ, ꯁꯒꯣꯜ ꯍꯋꯥꯏ ꯆꯝꯊꯣꯡ ꯆꯥꯁꯤꯀꯣ ꯃꯌꯥꯝ꯫ ꯁꯒꯣꯜ ꯍꯋꯥꯏꯁꯦ ꯀꯌꯥꯝ ꯆꯥꯁꯤꯒꯦ ꯈꯪꯗꯦ, ꯀꯌꯥꯝ ꯇꯧꯁꯤꯒꯦ ꯈꯪꯗꯦ꯫ ꯌꯥꯝꯅꯁꯨ ꯆꯥ ꯉꯝꯃꯣꯏꯀꯣ ꯃꯌꯥꯝ꯫ ꯁꯤ ꯈꯛꯅ ꯑꯣꯗ꯭ꯔꯥ ꯈꯪꯗꯦ꯫ ꯃꯌꯥꯝ ꯑꯣꯅꯤ ꯁꯤꯁꯤꯅ꯫ ꯁꯤ ꯇꯦꯡꯕꯥꯡ ꯑꯃꯈꯛ ꯇꯧꯔꯦꯀꯣ꯫ ꯁꯤꯁꯨ ꯁꯤ ꯇꯦꯡꯕꯥꯡ ꯃꯆꯥꯁꯤꯃ ꯇꯧꯔꯦ꯫ ꯑꯉꯥꯡꯁꯤꯡꯁꯦ ꯆꯥꯗꯣꯏꯔꯥ ꯆꯥꯔꯣꯏꯗꯣꯏꯔꯥ ꯈꯪꯗꯦ꯫ ꯑꯩ ꯁꯤ ꯇꯧꯔꯒꯦꯀꯣ꯫ ꯄꯣꯞꯊꯣꯔꯛꯑꯒ ꯑꯗꯨꯝ ꯃꯥ, ꯍꯥꯏꯗꯤ ꯆꯥꯎꯊꯣꯔꯛꯑꯒ ꯃꯀꯨꯁꯦ ꯉꯧꯅꯩ ꯇꯧꯗꯣꯏꯅꯤꯀꯣ ꯃꯌꯥꯝ꯫ ꯑꯣꯛꯀꯗ꯭ꯔꯥ ꯈꯪꯗꯦ꯫ ꯌꯥꯝ ꯇꯧꯔ ꯍꯥꯎꯇꯕꯅꯤ꯫ ꯅꯨꯡꯗꯥꯡꯗꯁꯨ ꯆꯥꯁꯨ ꯆꯥꯔꯣꯏ, ꯒꯦꯁ ꯀꯥꯅꯤꯀꯣ꯫ 12ꯒꯤꯗ ꯇꯧꯔꯒꯦ ꯃꯌꯥꯝ꯫ ꯁꯤ ꯂꯩꯔꯦ, ꯇꯤꯡꯁꯜꯂꯦ, ꯆꯥꯝꯊꯣꯛꯈꯤꯒꯦ꯫ ꯁꯤ ꯈꯨꯝꯖꯤꯜꯂꯒꯦ꯫ ꯁꯤ ꯑꯃꯈꯛ ꯇꯧꯔꯦꯀꯣ ꯃꯌꯥꯝ꯫ ꯍꯧꯖꯤꯛ ꯃꯅꯥ ꯃꯁꯤꯡ ꯍꯦꯛꯎꯔꯁꯤ꯫ ꯑꯩꯁꯦ ꯅꯨꯡꯁꯥꯗ ꯁꯨꯃꯥꯏꯅ ꯇꯤꯡꯁꯤꯜꯂ ꯊꯝꯃꯤꯕ ꯃꯌꯥꯝ꯫ ꯃꯌꯥꯝ, ꯆꯅꯝ ꯈꯔ ꯂꯦꯟꯈ꯭ꯔꯒꯦ꯫ ꯑꯩ ꯍꯣꯔꯦꯟ ꯍꯤꯟꯖꯥꯡꯗ ꯊꯣꯡꯕꯗ ꯍꯥꯞꯅꯕꯒꯤ ꯁꯒꯣꯜ ꯍꯋꯥꯏ ꯆꯝꯊꯣꯡꯗ꯫ ꯃꯌꯥꯝ, ꯁꯤꯡ ꯃꯅꯥꯁꯦ ꯍꯦꯛꯈꯤꯒꯦꯀꯣ꯫ ꯊꯥꯔꯕꯅꯤꯅ ꯆꯥꯗ꯭ꯔꯣꯅꯦ ꯃꯌꯥꯝ꯫ ꯁꯤ ꯆꯥꯅꯕꯩꯅꯤ ꯑꯩꯅ ꯊꯥꯏꯁꯦ ꯃꯌꯥꯝ ꯀꯣ꯫ ꯍꯦꯛꯈꯤꯒꯦ꯫ ꯃꯌꯥꯝ, ꯌꯨꯝꯒꯤ ꯃꯣꯔꯣꯛꯁꯤꯁꯨ ꯍꯦꯛꯀꯦ꯫ ꯌꯨꯝ ꯃꯣꯔꯣꯛꯁꯦ ꯑꯅꯤꯈꯛ ꯍꯦꯛꯈꯤꯒꯦ, ꯍꯣꯔꯦꯟ ꯊꯥꯛꯅꯕꯩ꯫ ꯆꯥꯎꯔꯦ ꯑꯗꯨꯝ, ꯁꯤ ꯑꯆꯧ ꯑꯆꯧꯕꯁꯦ ꯍꯦꯛꯄ ꯌꯥꯔꯅꯤ꯫ ꯁꯣꯝꯗꯁꯨ ꯄꯥꯜꯂꯤ ꯃꯌꯥꯝ꯫ ꯁꯤ ꯑꯃ ꯂꯩꯔꯦꯀꯣ꯫ ꯁꯤꯒꯁꯨ꯫ ꯁꯤꯅ ꯈꯤꯇꯪ ꯅꯧꯔꯤ, ꯑꯗꯨꯏ ꯃꯅꯨꯡꯗꯗꯤ ꯑꯆꯧꯕ ꯆꯥꯎꯔꯦ꯫ ꯁꯤ ꯑꯉꯥꯡꯕꯁꯤꯁꯨ ꯍꯦꯛꯇꯣꯛꯄꯤꯈ꯭ꯔꯒꯦ꯫ ꯃꯌꯥꯝꯗꯨ ꯆꯅꯝ ꯍꯦꯛꯂꯛꯑꯦ꯫ ꯑꯗꯩꯗꯤ ꯑꯩꯒꯤ ꯁꯤꯡ ꯃꯅꯥ, ꯃꯌꯥꯝ ꯁꯤꯡꯅꯒ ꯊꯣꯡꯕꯁꯦ, ꯁꯤꯡ ꯃꯅꯥ ꯍꯥꯞꯄꯁꯦ ꯍꯥꯎꯕꯅꯤꯀꯣ꯫ ꯑꯩ ꯍꯥꯄꯛꯇꯣꯏꯅꯦ ꯍꯧꯖꯤꯛ꯫ ꯑꯗꯩ ꯆꯅꯝ, ꯑꯩ ꯌꯨꯝꯒꯤ ꯆꯅꯝꯅꯤ ꯃꯌꯥꯝ꯫ ꯑꯗꯩꯁꯦ ꯃꯣꯔꯣꯛ ꯂꯩꯔꯦ, ꯃꯣꯔꯣꯛꯁꯤꯁꯨ꯫ ꯁꯤꯗ ꯀꯦꯞꯁꯤꯀꯝꯁꯦ ꯀꯩꯅꯣ ꯇꯧꯒꯦ, ꯉꯧꯒꯦ꯫ ꯌꯦꯔꯨꯝ ꯍꯥꯞꯄꯤꯔꯒ, ꯑꯥꯂꯨꯒ ꯃꯆꯥ ꯑꯃꯒ ꯈꯥꯃꯦꯟ ꯑꯁꯤꯟꯕꯤꯒ ꯁꯤꯒ ꯉꯧꯁꯜꯂꯛꯑꯒꯦ꯫ ꯁꯤꯁꯦ ꯉꯥꯟꯗꯣꯏꯅꯤ ꯃꯌꯥꯝ, ꯃꯃꯥꯏꯁꯦ ꯁꯣꯏꯗꯠꯂꯒꯀꯣ꯫ ꯁꯤꯅꯤ ꯃꯌꯥꯝ, ꯂꯥꯏꯟꯒ ꯊꯥꯟꯗꯦ ꯃꯌꯥꯝ, ꯗꯤꯟꯅꯤꯅꯅꯦ꯫ ꯂꯥꯏꯟ ꯊꯥꯟꯂꯒ ꯀꯩꯗꯧꯗꯣꯏꯅꯣ ꯍꯥꯏꯅ ꯑꯩ ꯊꯥꯟꯗꯕꯅꯤꯅ ꯚꯤꯗꯤꯑꯣꯁꯦ ꯃꯝꯃꯦꯀꯣ꯫ ꯀꯩꯁꯨ ꯅꯠꯇꯦ꯫ ꯂꯥꯏꯟ ꯍꯤꯟꯖꯥꯡ ꯃꯨꯜꯂꯝꯗꯥꯏꯗꯣ ꯑꯗꯨꯒ ꯐꯖꯅꯕꯒꯤ ꯊꯥꯜꯂꯛꯀꯦ꯫ ꯁꯤ ꯍꯧꯖꯤꯛ ꯁꯒꯣꯜ ꯍꯋꯥꯏ ꯆꯝꯊꯣꯡꯒꯤ ꯃꯆꯪꯁꯦ ꯐꯖꯅ ꯁꯦꯝꯃꯛꯈꯤꯒꯦ ꯃꯌꯥꯝ ꯀꯣ꯫ ꯑꯝꯇꯪ ꯂꯣꯏꯔꯒ ꯎꯠꯂꯛꯀꯦ꯫ ꯑꯗꯣ ꯑꯩ ꯁꯒꯣꯜ ꯍꯋꯥꯏꯁꯦ ꯈꯪꯕ꯭ꯔꯥ, ꯇꯤꯡꯕ ꯊꯦꯡꯈ꯭ꯔꯦ꯫ ꯄꯨꯡ 12ꯒꯤꯗꯣ ꯇꯤꯡꯁꯜꯂꯨꯔꯦ, ꯆꯥꯅꯤꯡꯃꯟꯈꯤꯅ ꯈꯪꯕ꯭ꯔꯥ꯫ ꯑꯗꯣ ꯇꯤꯡꯁꯜꯂꯕꯅꯤꯅꯅꯦ, ꯀꯣꯛ ꯋꯥꯏ ꯌꯥꯗ꯭ꯔꯦ ꯃꯌꯥꯝ, ꯆꯝꯊꯣꯡ ꯆꯥꯗꯣꯏꯅꯦꯕꯀꯣ ꯃꯌꯥꯝ꯫ ꯑꯗꯣ ꯃꯀꯨ ꯌꯥꯎꯔꯁꯨ ꯑꯗꯨꯝ ꯆꯥꯅꯩ ꯍꯥꯏ ꯃꯤꯅ ꯍꯥꯏꯕ꯫ ꯑꯗꯣ ꯈꯔ ꯀꯣꯛꯈ꯭ꯔꯦ, ꯈꯔ ꯀꯣꯛꯇ꯭ꯔꯦꯀꯣ꯫ ꯑꯗꯨꯗꯨꯅ ꯑꯩ ꯑꯗꯨꯝ ꯊꯣꯡꯖꯜꯂꯒꯦ꯫ ꯁꯣꯝꯗꯗꯤ ꯏꯉꯥꯡ ꯂꯧ ꯆꯠꯇꯣꯏꯕ꯫ ꯑꯩ ꯍꯧꯖꯤꯛ 12:30 ꯇꯥꯔꯦ, ꯄꯨꯡ 12:30 ꯍꯦꯟꯗꯣꯔꯦ꯫ ꯊꯣꯡꯗ꯭ꯔꯤ ꯍꯧꯖꯤꯛꯐꯥꯎ ꯁꯤ ꯉꯥꯏꯕꯗꯀꯣ꯫ ꯑꯗꯣ ꯈꯔ ꯑꯃ ꯆꯠꯈ꯭ꯔꯦ, ꯈꯤꯇꯪ ꯂꯩꯍꯧꯔꯦ, ꯑꯗꯨꯝ ꯂꯩꯖꯔꯁꯅꯨꯀꯣ ꯃꯌꯥꯝ꯫ ꯎꯇꯤꯗꯁꯨ ꯃꯤ ꯃꯀꯨ ꯌꯥꯎꯔ ꯆꯥꯅꯩ ꯅꯠꯇ꯭ꯔꯥ? ꯑꯩꯁꯤꯗꯤ ꯆꯝꯊꯣꯡꯅꯤꯀꯣ ꯃꯌꯥꯝ꯫ ꯑꯗꯨꯒ ꯁꯤꯒ ꯂꯩꯔꯦ, ꯅꯍꯥꯟ ꯑꯩꯅ ꯉꯥ ꯃꯇꯨꯝ ꯌꯥꯏꯍꯧꯕꯗꯣ ꯁꯤꯒ ꯂꯩꯔꯦꯀꯣ, ꯑꯅꯤ ꯍꯥꯞꯄꯦ꯫ ꯑꯗꯣ ꯁꯤꯗ ꯍꯔꯤꯕꯣꯞ ꯂꯩꯔꯦ, ꯃꯣꯔꯣꯛ ꯇꯪꯈꯥꯏ ꯑꯅꯤꯒ ꯍꯥꯞꯄꯦ, ꯑꯩ ꯌꯨꯝꯗ ꯑꯥꯗꯩ ꯍꯦꯛꯂꯛꯄꯗꯣ꯫ ꯑꯗ ꯁꯤ ꯁꯤꯡ ꯂꯩꯔꯦ, ꯁꯤꯒ ꯁꯤꯡ ꯃꯅꯥ ꯂꯩꯔꯦ ꯃꯌꯥꯝ꯫ ꯑꯗꯩꯗꯤ ꯁꯤꯒꯅ ꯑꯩ ꯌꯨꯝꯒꯤ ꯆꯅꯝꯁꯤ ꯂꯣꯏ ꯌꯨꯝꯒꯤꯅꯤꯀꯣ꯫ ꯑꯁꯤꯁꯤꯒ ꯋꯥꯠꯂꯤꯁꯤꯅ ꯁꯤ ꯑꯂꯩꯕꯅꯤ ꯀꯥꯔꯣꯅꯦ, ꯁꯤꯡꯁꯨ ꯂꯩꯕꯅꯤꯀꯣ ꯀꯥꯔꯣꯅꯦ꯫ ꯑꯗ ꯑꯇꯩꯅꯗꯤ ꯑꯩ ꯏꯁꯥꯒꯤꯅꯤꯀꯣ, ꯉꯥꯁꯤꯗꯤ ꯑꯩꯅ ꯌꯥꯏꯖꯕꯅꯤꯀꯣ ꯀ ꯍꯥꯏꯔꯣꯅꯦ꯫ ꯑꯗꯣ ꯁꯤꯁꯦ ꯑꯉꯥꯡꯒꯤ ꯑꯥꯂꯨꯅꯦ, ꯀꯦꯞꯁꯤꯀꯝꯅꯦ, ꯈꯥꯃꯦꯟ ꯑꯁꯤꯟꯕꯤꯅꯦ ꯉꯧꯔꯛꯑꯒꯦ꯫ ꯑꯗꯣ ꯌꯦꯔꯨꯝꯁꯨ ꯍꯥꯞꯄꯤꯒꯦꯀꯣ ꯃꯌꯥꯝ꯫ ꯑꯗꯣ ꯁꯤꯁꯦ ꯉꯧꯕꯤꯔꯒꯦ, ꯏꯆꯥꯁꯤꯡꯁꯦ ꯌꯥꯝ ꯄꯥꯝꯃꯤ꯫ ꯁꯒꯣꯜ ꯍꯋꯥꯏ ꯆꯝꯊꯣꯡꯁꯦ ꯃꯣꯏ ꯆꯥꯕꯁꯨ ꯌꯥꯏ, ꯆꯥꯗꯕꯁꯨ ꯌꯥꯏꯀꯣ꯫ ꯑꯗꯨꯅ ꯍꯧꯖꯤꯛ ꯑꯩ ꯑꯃꯨꯛꯇꯪ ꯊꯣꯡꯅꯕꯩ ꯇꯧꯈ꯭ꯔꯒꯦ, ꯊꯦꯡꯕꯅ ꯂꯣꯏꯔꯦ꯫ ꯑꯩ ꯑꯉꯥꯡꯁꯨ ꯁ꯭ꯀꯨꯜ ꯂꯧ ꯆꯠꯇꯣꯏꯅꯤꯅ ꯃꯌꯥꯝ ꯌꯦꯡꯃꯤꯟꯅꯔꯁꯤꯀꯣ꯫ ꯁꯧꯔꯦꯀꯣ, ꯁꯧꯕꯁꯦ ꯑꯩ ꯍꯧꯖꯤꯛꯅꯦ ꯃꯔꯣꯏ ꯃꯄꯥꯡ ꯍꯥꯞꯄꯤꯔꯒꯦꯀꯣ꯫ ꯃꯔꯣꯏ ꯍꯥꯏꯗꯤꯀꯣ, ꯑꯩꯅ ꯍꯧꯖꯤꯛ ꯃꯣꯔꯣꯛ ꯇꯪꯈꯥꯏꯒ ꯇꯪꯈꯥꯏꯇꯅꯦꯕ ꯍꯥꯞꯄꯒ ꯐꯨꯠꯂꯤꯁꯦꯀꯣ꯫ ꯍꯧꯖꯤꯛꯅꯦ ꯑꯩꯅ ꯍꯥꯞꯇꯣꯏꯁꯦ ꯆꯅꯝ ꯍꯥꯞꯄꯒꯦꯀꯣ ꯃꯌꯥꯝ꯫ ꯃꯌꯥꯝ ꯁꯨꯃꯥꯏꯅ ꯊꯣꯡꯕꯤꯕ꯭ꯔꯥ? ꯁꯨꯃꯥꯏꯅ ꯆꯅꯝ ꯍꯥꯞꯄꯦ꯫ ꯌꯥꯝ ꯃꯨꯜꯂꯛꯇꯣꯔꯕꯅꯤꯀꯣ ꯃꯥꯁꯦ꯫ ꯇꯥꯒꯦ ꯅꯣꯛꯅꯀꯣ꯫ ꯃꯣꯔꯣꯛ ꯇꯪꯈꯥꯏꯗꯤ ꯍꯥꯞꯈ꯭ꯔꯕꯅꯤ, ꯆꯅꯝ ꯍꯥꯞꯄꯅꯤ, ꯑꯗꯨ ꯃꯨꯜꯂꯛꯇꯣꯔꯕꯅꯦꯕ ꯃꯌꯥꯝ ꯀꯣ꯫ ꯃꯀꯨꯁꯦ ꯂꯣꯏꯅ ꯇꯣꯛꯊꯣꯛꯍꯧꯗ꯭ꯔꯦ, ꯍꯥꯏꯗꯤ ꯇꯤꯡꯕꯗꯀꯣ ꯃꯨꯜꯍꯧꯗꯕ, ꯍꯥꯏꯗꯤ ꯊꯦꯡꯅ ꯇꯤꯡꯈꯤꯕ ꯑꯗꯨꯒꯤꯅꯤꯀꯣ ꯃꯌꯥꯝ꯫ ꯁꯨꯝ ꯅꯠꯇꯦ, ꯃꯤ ꯎꯇꯤꯗꯁꯨ ꯆꯥꯅꯩ ꯅꯠꯇ꯭ꯔꯥ ꯁꯨꯃꯥꯏꯅ? ꯑꯗꯨꯅ ꯑꯩꯒꯤꯁꯦ ꯆꯝꯊꯣꯡ ꯍꯥꯏꯁꯤꯗꯤ ꯈꯤꯇꯪ ꯉꯧꯁꯣꯛ ꯉꯧꯅꯕꯅꯦꯕꯀꯣ꯫ ꯑꯗꯣ ꯑꯩꯒꯤꯗꯤ ꯈꯔ ꯃꯀꯨ ꯌꯥꯎꯔꯦ, ꯎꯄꯥꯏ ꯂꯩꯇ꯭ꯔꯦ꯫ ꯃꯊꯪꯗ ꯑꯣꯏꯅ ꯉꯧꯁꯣꯛ ꯉꯧꯅ ꯈꯔ ꯌꯥꯡꯅ ꯇꯤꯡꯉꯒ ꯃꯀꯨ ꯂꯧꯊꯣꯛꯑ ꯇꯧꯔꯒꯦꯀꯣ꯫ ꯑꯗꯨꯒ ꯁꯤꯁꯨ ꯑꯗꯨꯝ ꯌꯥꯝ ꯃꯨꯕꯗꯨꯁꯨ ꯅꯠꯇ꯭ꯔꯦ, ꯎꯄꯥꯏ ꯂꯩꯇꯦ, ꯂꯣꯏ ꯂꯧ ꯉꯝꯗ꯭ꯔꯦꯀꯣ꯫ ꯑꯗꯨꯒ ꯃꯨꯟꯗꯤ ꯃꯨꯜꯂꯕꯅꯤꯀꯣ ꯁꯤꯁꯦ ꯃꯌꯥꯝ꯫ ꯈꯤꯇꯪꯈꯛ ꯑꯩ ꯀꯩꯅꯣ ꯇꯧꯒꯦ꯫ ꯑꯗꯨꯒ ꯑꯩ ꯍꯧꯖꯤꯛ ꯁꯤꯡ ꯃꯅꯥ ꯍꯥꯞꯆꯤꯜꯂꯒꯦ꯫ ꯑꯗꯨꯒꯩꯗꯤ ꯍꯔꯤꯕꯣꯞꯁꯦ ꯍꯥꯞꯆꯤꯟꯒꯦ꯫ ꯑꯗꯩꯗꯤ ꯉꯥꯁꯤꯁꯨ ꯍꯥꯞꯆꯤꯜꯂꯒꯦꯀꯣ꯫ ꯉꯥ ꯍꯥꯞꯆꯤꯜꯂꯒꯦ, ꯃꯨꯜꯂꯦ ꯄꯣꯠꯁꯦ꯫ ꯉꯥ ꯍꯥꯞꯆꯤꯜꯂꯒ, ꯑꯩ ꯁꯤꯡꯁꯤꯗꯤ ꯀꯣꯟꯅ ꯍꯥꯞꯄꯒꯦꯀꯣ꯫ ꯁꯤꯡꯁꯦ ꯊꯥꯡꯗꯔꯝꯗꯥꯏ ꯍꯥꯞꯄꯒꯦ꯫ ꯃꯅꯥ ꯀꯩꯀꯩꯁꯤꯡꯁꯤꯗꯤ ꯍꯥꯞꯄꯒ ꯁꯨꯃꯥꯏꯅ ꯍꯧꯖꯤꯛ ꯐꯨꯠꯈꯤꯒꯦꯀꯣ ꯃꯌꯥꯝ꯫ ꯃꯌꯥꯝ, ꯑꯩꯅ ꯊꯣꯡꯉꯤꯕ ꯆꯝꯊꯣꯡꯁꯦ ꯃꯌꯥꯝꯒ ꯈꯨꯊꯣꯡ ꯃꯥꯟꯅꯕ꯭ꯔꯥ? ꯃꯌꯥꯝ ꯍꯥꯏꯗꯤꯀꯣ, ꯈꯤꯇꯪ ꯃꯨꯟꯈꯠꯂꯛꯑꯀꯥꯟꯗꯅꯦ, ꯃꯨꯜꯂꯀꯥꯟꯗ ꯍꯥꯞꯇꯣꯏꯅꯦꯕ꯫ ꯑꯩꯗꯤ ꯁꯨꯃꯥꯏꯅ ꯍꯥꯞꯄꯒꯅ ꯍꯥꯎꯔꯦꯕꯀꯣ꯫ ꯆꯅꯝ ꯀꯩꯀꯩ, ꯁꯤꯡ ꯃꯅꯥ, ꯑꯗꯩꯗꯤ ꯉꯥ ꯀꯩꯀꯩꯁꯦ ꯃꯣꯔꯣꯛ ꯇꯪꯈꯥꯏꯕꯨꯗꯤ ꯍꯥꯞꯈ꯭ꯔꯦꯀꯣ꯫ ꯑꯗꯨꯗꯣ ꯃꯨꯜꯂꯦ꯫ ꯃꯣꯔꯣꯛ ꯇꯪꯈꯥꯏ ꯃꯨꯜꯂꯀꯥꯟꯗ ꯁꯤ ꯍꯥꯞꯄꯣꯕꯀꯣ ꯃꯌꯥꯝ꯫ ꯑꯗꯩꯗꯤ ꯍꯥꯎꯗꯣꯏꯅꯤ꯫ ꯃꯅꯝ ꯂꯥꯛꯑꯦ ꯃꯌꯥꯝ꯫ ꯇꯣꯉꯥ ꯈꯤꯇꯪ ꯍꯥꯞꯀꯦ꯫ ꯇꯣꯉꯥꯁꯦ ꯂꯧꯔꯤꯑꯕꯀꯣ, ꯂꯧꯔꯒ ꯍꯥꯞꯀꯦ ꯃꯌꯥꯝ꯫ ꯃꯌꯥꯝ, ꯑꯉꯧꯕꯁꯨ ꯉꯧꯅ ꯂꯣꯏꯔꯦꯀꯣ꯫ ꯍꯧꯖꯤꯛ ꯁꯤꯗ ꯂꯩꯔꯦ ꯑꯉꯧꯕꯗꯣ꯫ ꯑꯗꯩ ꯑꯁꯣꯝꯗꯅ ꯐꯨꯠꯂꯤꯀꯣ꯫ ꯁꯤꯗ ꯂꯩꯔꯦ ꯑꯉꯧꯕ꯫ ꯍꯧꯖꯤꯛ ꯆꯝꯊꯣꯡ ꯐꯨꯠꯂꯤ ꯀꯟꯅ꯫ ꯀꯨꯞꯁꯜꯂꯒ ꯑꯩꯅ ꯀꯩꯅꯣ ꯇꯧꯔꯤ꯫ ꯇꯣꯉꯥꯒ ꯍꯥꯞꯆꯤꯟꯈꯔꯦ ꯃꯌꯥꯝ꯫ ꯇꯣꯉꯥ ꯍꯥꯞꯄꯗꯨꯗꯤ ꯎꯠꯍꯧꯗ꯭ꯔꯦꯀꯣ꯫ ꯑꯗꯣ ꯁꯤꯁꯤꯒ ꯑꯩꯅ ꯈꯤꯇꯪ ꯂꯧꯊꯣꯛꯑꯒꯀꯣ ꯍꯥꯞꯈ꯭ꯔꯦ, ꯃꯅꯝ ꯅꯨꯡꯁꯤꯅꯕ ꯍꯥꯏꯅ ꯑꯅꯤꯈꯛ꯫ ꯀꯥꯎꯔꯦ ꯍꯥꯞꯄꯒ꯫ ꯊꯦꯡꯈ꯭ꯔ ꯃꯥꯜꯂꯦ ꯄꯨꯂꯞ ꯍꯥꯞꯆꯤꯟꯕꯗ꯫ ꯁꯤꯗ ꯂꯩꯔꯦ, ꯐꯨꯠꯈꯤꯁꯅꯨ ꯃꯌꯥꯝ, ꯂꯣꯏꯔ ꯎꯍꯜꯂꯛꯑꯒꯦꯀꯣ꯫ ꯃꯌꯥꯝ ꯌꯦꯡꯁꯤꯀꯣ꯫ ꯍꯧꯖꯤꯛ ꯑꯃꯨꯛ ꯀꯃꯥꯏꯅ ꯇꯧꯒꯦ ꯍꯥꯏꯅ꯫ ꯑꯗꯨ ꯃꯌꯥꯝ, ꯑꯩꯒꯤ ꯆꯝꯊꯣꯡꯁꯦ ꯗꯥꯛꯇ ꯆꯥꯃꯟꯈ꯭ꯔꯦ ꯃꯌꯥꯝ, ꯆꯥꯕ ꯉꯝꯃꯔꯣꯏ ꯑꯩꯗꯣ꯫ ꯁꯒꯣꯜ ꯍꯋꯥꯏ ꯆꯝꯊꯣꯡ ꯃꯌꯥꯝ ꯍꯥꯎꯒꯗ꯭ꯔꯥ? ꯑꯩ ꯂꯧꯊꯣꯛꯈꯤꯒꯦ ꯍꯧꯖꯤꯛ꯫ ꯌꯥꯝ ꯃꯨꯜꯂꯦ꯫ ꯂꯣꯏꯁꯤꯜꯂꯒꯦ꯫ ꯑꯉꯥꯡꯁꯨ ꯂꯧꯔꯒꯦ꯫ ꯄꯨꯡ 1:30 ꯇꯥꯔꯦ ꯃꯌꯥꯝ꯫ ꯍꯥꯎꯒꯗ꯭ꯔꯥ ꯃꯌꯥꯝ ꯑꯩꯁꯦ? ꯌꯥꯔꯦꯀꯣ, ꯃꯨꯜꯂꯦꯀꯣ꯫ ꯁꯤꯅꯤ ꯃꯌꯥꯝ꯫ ꯑꯗꯣ ꯃꯊꯦꯜꯗꯣ ꯎꯠꯂꯛꯑꯒꯦꯀꯣ꯫ ꯁꯤꯗ ꯁꯦꯝꯃꯒ ꯃꯌꯥꯝꯀꯣ꯫ ꯆꯥꯒꯗꯕꯩ ꯃꯑꯣꯡꯗ ꯎꯠꯂꯛꯑꯒꯦꯀꯣ ꯍꯧꯖꯤꯛ꯫ ꯁꯤꯒ ꯂꯩꯔꯦ ꯑꯩꯒꯤ ꯁꯒꯣꯜ ꯍꯋꯥꯏ ꯊꯣꯡꯕꯗꯣ꯫ ꯁꯤꯒ ꯂꯩꯔꯦ, ꯑꯗꯩ ꯁꯤ ꯑꯉꯧꯕ ꯂꯩꯔꯦ, ꯑꯗꯨꯒ ꯁꯤꯒ ꯆꯠꯅꯤ ꯂꯩꯔꯦ, ꯇꯣꯉꯥꯒ ꯎ ꯃꯣꯔꯣꯛꯀ ꯑꯆꯥꯔ, ꯑꯗꯩ ꯁꯤ ꯊꯕꯤꯒꯁꯦ ꯂꯣꯏ ꯉꯥꯡꯁꯤꯟꯈ꯭ꯔꯦꯗ ꯃꯌꯥꯝ꯫ ꯑꯗꯩ ꯁꯤ ꯏꯁꯀ꯭ꯋꯥꯁ ꯑꯉꯥꯟꯕ꯫ ꯁꯤꯅꯤ ꯃꯌꯥꯝ ꯑꯩ ꯉꯁꯤꯒꯤ ꯏꯟꯖꯥꯡ, ꯉꯁꯤꯒꯤ ꯃꯊꯦꯜ꯫ ꯁꯤꯒ ꯂꯩꯔꯦ ꯃꯌꯥꯝ꯫ ꯑꯗꯩꯗꯤ ꯁꯤꯒꯅ ꯁꯒꯣꯜ ꯍꯋꯥꯏ ꯊꯣꯡꯕꯅꯤꯀꯣ ꯃꯌꯥꯝ꯫ ꯁꯤꯅꯤ ꯑꯩꯒꯤ ꯃꯊꯦꯜ ꯉꯁꯤ 12ꯒꯤ꯫ ꯊꯕꯤꯒꯁꯦ ꯂꯣꯏ ꯉꯥꯡꯈ꯭ꯔꯦ, ꯈꯣꯛꯇ꯭ꯔꯦ ꯃꯀꯨꯒ꯫ ꯏꯁꯀ꯭ꯋꯥꯁꯁꯦ ꯉꯥꯜꯂꯨꯕꯅꯤ ꯃꯌꯥꯝ, ꯑꯗꯨꯅꯅꯤꯀꯣ꯫ ꯉꯁꯤ ꯑꯩꯒꯤꯁꯦ ꯏꯃꯝ ꯃꯝꯅꯅꯦ, ꯍꯤꯟꯖꯥꯡꯁꯦ ꯃꯁꯛꯁꯦ ꯃꯆꯨ ꯊꯣꯛꯇ꯭ꯔꯦ ꯃꯌꯥꯝ꯫ ꯑꯗꯨ ꯃꯌꯥꯝ, ꯑꯩ ꯍꯤꯟꯖꯥꯡꯁꯦ ꯍꯥꯎꯅꯤ ꯍꯥꯎꯔꯣꯏ ꯍꯥꯏꯔꯣ꯫ ꯁꯒꯣꯜ ꯍꯋꯥꯏ ꯆꯝꯊꯣꯡꯁꯦ ꯃꯌꯥꯝ ꯀꯅꯥ ꯀꯅꯥ ꯄꯥꯝꯃꯤ, ꯀꯅꯥ ꯀꯅꯥ ꯄꯥꯝꯗꯦ, ꯃꯌꯥꯝ ꯀꯃꯦꯟꯗ ꯊꯝꯕꯤꯔꯛꯎꯀꯣ꯫ ꯑꯩꯗꯤ ꯌꯥꯝ ꯄꯥꯝꯖꯩ ꯁꯒꯣꯜ ꯍꯋꯥꯏ ꯆꯝꯊꯣꯡꯒꯅꯦ, ꯁꯒꯣꯜ ꯍꯋꯥꯏ ꯎꯇꯤꯒꯁꯦ ꯌꯥꯝ ꯄꯥꯝꯃꯤ꯫ ꯑꯗꯣ ꯁꯣꯛꯇꯤ ꯌꯥꯝ ꯆꯥꯗꯦꯀꯣ ꯃꯌꯥꯝ꯫ ꯑꯗꯣ ꯎꯇꯤꯒ ꯆꯝꯊꯣꯡꯒꯁꯦ ꯌꯥꯝ ꯄꯥꯝꯖꯩ꯫ ꯑꯗꯣ ꯁꯤꯁꯦ ꯌꯥꯝ ꯑꯌꯥꯡꯕꯤꯗ ꯊꯣꯡꯕ ꯆꯥꯛ ꯍꯤꯟꯖꯥꯡꯅꯤ꯫ ꯀꯩꯒꯤꯅꯣ ꯍꯥꯏꯔꯒ, ꯃꯥꯁꯦ ꯄ꯭ꯔꯞ ꯄ꯭ꯔꯞ ꯇꯤꯡꯉꯒ, ꯄ꯭ꯔꯞ ꯄ꯭ꯔꯞ ꯀꯥꯝꯃꯒ ꯊꯣꯡꯉꯤꯕꯅꯤ, ꯁ꯭ꯀꯨꯜ ꯆꯠꯂꯝꯗꯥꯏꯒꯤ ꯆꯥꯅꯤꯡꯉꯛꯄꯒꯤ꯫ ꯑꯗꯨꯗꯨꯅ ꯃꯌꯥꯝ ꯍꯥꯎꯅꯤ ꯍꯥꯎꯔꯣꯏ ꯃꯌꯥꯝ ꯍꯥꯏꯕꯤꯔꯛꯑꯣ, ꯀꯅꯥ ꯀꯅꯥ ꯄꯥꯝꯃꯤ, ꯀꯅꯥ ꯀꯅꯥ ꯄꯥꯝꯗꯦ ꯑꯗꯨꯁꯨ ꯍꯥꯏꯕꯤꯔꯛꯑꯣꯀꯣ ꯃꯌꯥꯝ꯫ ꯕꯥꯏ ꯕꯥꯏ ꯃꯌꯥꯝ, ꯃꯇꯥꯡꯁꯤꯗ ꯂꯣꯏꯁꯤꯟꯖꯔꯒꯦ꯫